ꯃꯃꯥꯡ ꯆꯍꯤꯒꯤ ꯑꯔꯣꯏꯕ ꯅꯨꯃꯤꯠ ꯗꯤꯁꯦꯝꯕꯔ 31ꯒꯤ ꯑꯌꯨꯛ ꯄꯨꯡ 5ꯒ ꯃꯤꯅꯤꯠ 30ꯗꯒꯤ 6ꯀ ꯃꯤꯅꯤꯠ 30 ꯐꯥꯎꯕꯒꯤ ꯃꯅꯨꯡꯗ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯕ ꯈꯣꯡꯉꯥꯝꯄꯥꯠ ꯑꯦꯔꯤꯌꯥꯗ ꯀ꯭ꯋꯥꯛꯇꯥꯗꯒꯤ ꯊꯕꯛ ꯁꯨꯗꯨꯅ ꯂꯩꯈꯤꯕ ꯃꯤꯑꯣꯏ ꯑꯅꯤ ꯂꯝꯕꯤꯒꯤ ꯅꯥꯀꯜꯗ ꯆꯠꯂꯤꯉꯩ ꯒꯥꯔꯤꯅ ꯊꯣꯝꯂꯝꯂꯒ ꯍꯥꯠꯇꯣꯛꯄꯤꯔꯝꯂꯕ ꯀ꯭ꯋꯥꯛꯇꯥꯗꯒꯤ ꯃꯣꯍꯝꯃꯗ ꯇꯥꯖꯨꯗꯤꯟ ꯆꯦꯁꯝ ꯑꯃꯗꯤ ꯃꯣꯍꯝꯃꯗ ꯁꯂꯥꯎꯗꯤꯟ ꯈꯨꯠꯍꯩꯕꯝ ꯑꯅꯤꯒꯤ ꯃꯤꯁꯤꯒꯤ ꯃꯇꯥꯡꯗ ꯉꯁꯤ ꯀ꯭ꯋꯥꯛꯇꯥ ꯕꯖꯥꯔꯗ ꯃꯤꯌꯥꯝꯒꯤ ꯃꯤꯐꯝ ꯑꯃ ꯄꯥꯡꯊꯣꯛꯄꯒ ꯂꯣꯏꯅꯅ JAC Against the Brutal Hit and Run Killing of Mohammad Tajuddin ꯑꯃꯗꯤ ꯃꯣꯍꯝꯃꯗ ꯁꯂꯥꯎꯗꯤꯟ ꯍꯥꯏꯕ JAC ꯑꯃꯁꯨ ꯁꯦꯝꯈ꯭ꯔꯦ꯫ ꯁꯦꯝꯈꯤꯕ JACꯅ ꯁꯤꯟꯗꯨꯅ ꯀ꯭ꯋꯥꯛꯇꯥ ꯕꯖꯥꯔꯗ ꯄꯥꯡꯊꯣꯛꯄ ꯄꯥꯎꯒꯤ ꯃꯤꯐꯝꯗ JACꯒꯤ ꯀꯣ-ꯀꯟꯚꯦꯅꯔ ꯔꯍꯃꯟ ꯕꯨꯌꯥꯃꯌꯨꯝꯅ ꯐꯣꯡꯗꯣꯛꯈꯤꯕꯗ, ꯒꯥꯔꯤꯅ ꯊꯣꯝꯕꯗꯒꯤ ꯂꯩꯈꯤꯗ꯭ꯔꯕ ꯃꯤꯑꯣꯏ ꯑꯅꯤꯒꯤ ꯏꯃꯨꯡꯗ ꯃꯅꯤꯄꯨꯔꯒꯤ CSOꯁꯤꯡ ꯑꯥꯝꯁꯣ, ꯑꯝꯄꯥꯀꯣ, MMWO, ꯀ꯭ꯋꯥꯛꯇꯥꯒꯤ ꯖꯃꯤꯌꯥꯠ ꯎꯂꯥꯃꯥ, ꯑꯟꯖꯨꯃꯥꯟ-ꯏ-ꯃꯧꯁꯥꯔꯥ, AKYVO, ꯑꯝꯄꯤꯌꯥꯅꯆꯤꯡꯕꯅ ꯚꯤꯛꯇꯤꯝ ꯑꯅꯤꯒꯤ ꯏꯃꯨꯡꯗ ꯃꯇꯦꯡ ꯄꯥꯡꯗꯨꯅ ꯑꯋꯥ ꯑꯅꯥ ꯁꯔꯨꯛ ꯌꯥꯗꯨꯅ ꯂꯥꯛꯂꯤ꯫ ꯂꯣꯏꯅꯅ ꯃꯤꯑꯣꯏ ꯑꯅꯤ ꯑꯁꯤꯕꯨ ꯒꯥꯔꯤꯅ ꯊꯣꯝꯂꯝꯂꯒ ꯃꯇꯨꯡ ꯍꯟꯅ ꯌꯦꯡꯂꯝꯗꯅ ꯆꯦꯟꯈꯤꯕ ꯊꯧꯗꯣꯛ JACꯅ ꯀꯟꯗꯦꯝ ꯇꯧꯏ, ꯑꯗꯨꯒ ꯃꯈꯣꯏꯗ ꯊꯣꯝꯂꯝꯂꯒ ꯒꯥꯔꯤ ꯆꯦꯟꯈꯤꯕ ꯊꯤꯕ ꯐꯪꯅꯕ ꯃꯤꯍꯥꯠꯄ ꯈꯪꯗꯣꯛꯅꯕ ꯃꯅꯤꯄꯨꯔ ꯄꯨꯂꯤꯁꯅ ꯀꯟꯅ ꯍꯣꯠꯅꯔꯤ꯫ ꯑꯗꯨꯕꯨ ꯉꯁꯤ ꯐꯥꯎꯕ ꯊꯣꯝꯂꯝꯕ ꯒꯥꯔꯤ ꯆꯞ ꯆꯥꯅ ꯐꯥꯕ ꯉꯝꯗ꯭ꯔꯤ꯫ ꯃꯔꯝ ꯑꯁꯤꯅ JACꯅ ꯃꯤꯍꯥꯠꯄ ꯑꯃꯗꯤ ꯊꯣꯝꯂꯝꯕ ꯒꯥꯔꯤ ꯐꯥꯕ ꯐꯪꯗ꯭ꯔꯤꯕ ꯐꯥꯎꯕ ꯑꯁꯤꯕ ꯍꯛꯆꯥꯡ ꯑꯅꯤꯒꯤ ꯄꯣꯁ ꯃꯣꯔꯇꯦꯝ ꯇꯧꯕ ꯌꯥꯔꯣꯏ ꯍꯥꯏꯅ ꯑꯊꯤꯡꯕ ꯊꯝꯂꯤ꯫ ꯂꯣꯏꯅꯅ ꯍꯌꯦꯡ ꯇꯥꯡ 3 ꯐꯥꯎꯕꯒꯤ ꯃꯅꯨꯡꯗ ꯊꯣꯝꯂꯝꯕ ꯒꯥꯔꯤ ꯑꯃꯗꯤ ꯆꯦꯟꯅꯔꯤꯕ ꯃꯤꯑꯣꯏ ꯐꯥꯅꯕ ꯂꯪꯂꯥ ꯂꯪꯖꯤꯜ ꯄꯨꯊꯣꯛꯄ ꯉꯝꯗ꯭ꯔꯒꯗꯤ ꯃꯅꯤꯄꯨꯔꯒꯤ CSOꯁꯤꯡꯒ ꯈꯨꯠꯁꯝꯅꯔꯒ JACꯅ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤ ꯍꯥꯏꯈꯤ꯫ ꯄꯥꯎꯒꯤ ꯃꯤꯐꯝ ꯑꯗꯨꯗ JAC Against the Brutal Hit and Run Killing of Mohammad Tajuddin and Mohammad Salauddinꯒꯤ ꯀꯣ-ꯀꯟꯚꯦꯅꯔ ꯄꯨꯈ꯭ꯔꯤꯃꯌꯨꯝ ꯁꯗꯝ, ꯃꯦꯝꯕꯔꯁꯤꯡ ꯃꯧꯂꯥꯅꯥ ꯑꯕꯗꯨꯜ ꯀꯂꯥꯝ, ꯍꯥꯖꯤ ꯑꯍꯃꯗ ꯈꯥꯟ, ꯑꯕꯗꯨꯜ ꯕꯥꯔꯤꯛ, ꯍꯥꯅꯤꯐ ꯁꯥꯍ, ꯅꯥꯖꯤꯔ, MV ꯑꯖꯥꯌꯨꯗꯤꯟꯁꯨ ꯁꯔꯨꯛ ꯌꯥꯈꯤ꯫ ꯂꯪꯂꯥ ꯂꯪꯖꯤꯟ ꯑꯃ ꯐꯥꯎꯕ ꯄꯨꯊꯣꯛꯄ ꯉꯝꯗꯅ ꯂꯩꯔꯤꯕ ꯊꯧꯗꯣꯛ ꯑꯁꯤꯒ ꯃꯔꯤ ꯂꯩꯅꯅ ꯀ꯭ꯋꯥꯛꯇꯥꯗ ꯃꯤꯌꯥꯝꯒꯤ ꯑꯣꯏꯕ ꯑꯄꯨꯟꯕ ꯃꯤꯐꯝ ꯑꯃ ꯐꯝꯂꯒ ꯊꯧꯗꯣꯛ ꯑꯁꯤꯒ ꯃꯔꯤ ꯂꯩꯅꯕ JAC ꯑꯃ ꯁꯦꯝꯖꯔꯦ꯫ JAC ꯑꯁꯤꯒꯤ ꯃꯃꯤꯡ JAC Against the Brutal Hit and Run Killing of Mohammad Tajuddin and Mohammad Salauddin ꯍꯥꯏꯅ ꯃꯤꯡꯊꯣꯜꯂꯦ꯫ ꯑꯗꯨꯒ ꯍꯧꯖꯤꯛ ꯐꯥꯎꯕꯗ ꯃꯅꯤꯄꯨꯔꯒꯤ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ, ꯑꯥꯝꯁꯣ, ꯑꯝꯕꯥꯀꯣ, ꯂꯣꯏꯅꯅ MMWO, ꯑꯗꯨꯒ ꯀ꯭ꯋꯥꯛꯇꯥꯗꯒꯤ ꯑꯟꯖꯨꯃꯟ ꯏꯁꯂꯥꯍꯤ ꯃꯣꯁꯤꯔꯥ, ꯖꯃꯤꯌꯥꯇꯨꯜ ꯎꯂꯃꯥ ꯑꯃꯗꯤ ꯑꯝꯄꯤꯌꯥꯅꯆꯤꯡꯕ, ꯂꯣꯏꯅꯅ ꯑꯀꯤꯕꯣꯅꯆꯤꯡꯕ ꯑꯣꯔꯒꯅꯥꯏꯖꯦꯁꯟ ꯀꯌꯥꯅ ꯊꯧꯗꯣꯛ ꯑꯁꯤꯒ ꯃꯔꯤ ꯂꯩꯅꯅ ꯁꯣꯛꯂꯤꯕ ꯚꯤꯛꯇꯤꯝ ꯑꯅꯤ ꯑꯁꯤꯒꯤ ꯐꯦꯃꯤꯂꯤꯗ ꯃꯇꯦꯡ ꯄꯥꯡꯗꯨꯅ ꯂꯥꯛꯂꯤ꯫